ꯁꯣꯏꯈꯔꯦ. ꯍꯥꯏ ꯃꯌꯥꯝ, ꯑꯩꯈꯣꯏ ꯉꯁꯤ ꯍꯥꯏꯗꯤ ꯑꯩ ꯉꯁꯤ ꯀꯩꯅꯣ ꯆꯥꯒꯦ ꯇꯧꯋꯦ ꯁꯤꯅꯅꯦ ꯀꯩꯅꯣ ꯏꯔꯣꯟꯕꯅꯦꯕ, ꯈꯥꯃꯦꯟ ꯏꯔꯣꯟꯕ. ꯁꯤꯅ ꯄꯥꯛꯅꯝ, ꯀꯩꯅꯣꯒꯤ ꯆꯦꯅꯪꯒꯤ ꯄꯥꯛꯅꯝꯗꯨ ꯈꯔ ꯈꯇꯪ ꯀꯥꯒꯦ ꯁꯨꯝ ꯇꯧꯋꯤ, ꯃꯅꯨꯡꯗꯒꯤ ꯁꯨꯝ ꯇꯧꯗꯣꯏꯕ ꯑꯗꯨ ꯁꯨꯃꯥꯏꯅ ꯇꯧꯋꯤ, ꯁꯨꯃꯥꯏꯅ ꯑꯣꯏ. ꯑꯗꯨꯒꯒꯤ ꯁꯤꯅ ꯀꯩꯅꯣ ꯁꯂꯥꯗ ꯑꯃ ꯂꯩꯔꯦ. ꯁꯤꯅꯅꯦ ꯑꯩꯈꯣꯏꯒꯤ ꯂꯩꯕꯥꯛꯇ ꯇꯥꯕ ꯍꯥꯏꯅ ꯂꯩꯌꯦꯕ, ꯑꯗꯨꯗꯣ ꯆꯝꯊꯣꯡ ꯇꯧꯋꯦꯕ. ꯑꯗꯣ ꯃꯊꯦꯜ ꯉꯁꯤ ꯌꯥꯝ ꯆꯥꯝꯕ ꯉꯝꯗ꯭ꯔꯦ, ꯅꯨꯡꯁꯥꯁꯤꯗꯁꯨ ꯌꯥꯝ ꯁꯥꯔꯦ. ꯑꯗꯨ ꯃꯌꯥꯝꯗꯣ ꯀꯃꯥꯏꯅ ꯇꯧꯕ, ꯑꯩꯈꯣꯏꯗꯤ ꯂꯩ ꯉꯝꯗ꯭ꯔꯦ ꯁꯥꯃꯟꯒꯤꯅ. ꯑꯗꯨ ꯐꯔꯦ ꯃꯌꯥꯝ, ꯁꯤ ꯍꯥꯏꯔꯒ ꯑꯩ ꯆꯥꯕ ꯍꯧꯔꯒꯦ. ꯑꯩ ꯌꯥꯝ ꯍꯥꯏꯕ ꯍꯩꯇꯦ. Hawaiian. 사도 사. 당긴 조합이 필요합니다. 한 통은 완전히 하래. 사업이 마틴이 안 더운데 그냥 뭐라고도 사마. 진짜. Lui giờ mà ở bên đây cũng này xa rồi này, đúng rồi, phải cả đây là này rồi.
ꯆꯠꯂ ꯂꯩꯅꯤꯡꯗꯅ ꯍꯌꯦꯡ ꯄꯩꯁꯜꯂꯛꯏꯉꯣ ꯉꯥꯟꯕꯁꯤꯅ ꯇꯧꯔꯤꯅꯦꯕ 음식이 맛있대요. lagura di mana sumai nak boleh tak?
ꯃꯥ ꯀꯩ ꯈꯨꯁꯥꯅꯣꯅꯦ ꯍꯧꯖꯤꯛ ꯀꯌꯥꯝ ꯁꯥꯏ ꯈꯪꯗꯦ ꯉꯔꯥꯡꯗꯤ 36 ꯂ 38 ꯂ ꯑꯣꯏꯕꯅꯤ ꯍꯥꯎꯏ ꯄꯥꯛꯅꯝꯁꯦ ꯈꯨꯍꯥꯎ ꯑꯃ ꯌꯦꯅꯝꯒ ꯑꯋꯥꯐꯗꯤꯒꯣꯝꯒ ꯀꯣꯝꯄ꯭ꯔꯦꯛ ꯂꯩꯕ ꯀꯣꯝꯄ꯭ꯔꯦꯛ ꯁꯣꯏꯖꯜꯂꯤꯕ ꯑꯩꯅ ꯍꯥꯎꯏ ꯑꯗꯣ ꯃꯌꯥꯝ ꯑꯩ ꯆꯥꯕ ꯂꯣꯏꯔꯦ ꯑꯗꯣ ꯍꯥꯏꯗꯤ ꯑꯩ ꯆꯥꯕ ꯂꯣꯏꯔꯦꯕꯀꯣ ꯂꯣꯏꯁꯤꯜꯂꯒꯦꯕꯀꯣ ꯁꯥꯕꯁꯤꯗ ꯌꯥꯝ ꯉꯝꯗ꯭ꯔꯦ ꯑꯗꯣ ꯃꯊꯦꯜꯁꯨ ꯌꯥꯝ ꯇꯧꯕ ꯉꯝꯗ꯭ꯔꯦ ꯍꯥꯏꯗꯤ ꯑꯩꯅ ꯇꯧꯔꯤꯁꯦ ꯃꯊꯦꯜ ꯈꯤꯇꯪꯇꯅꯦꯕ ꯑꯃꯅ ꯈꯥꯃꯦꯟ ꯏꯔꯣꯟꯕ ꯑꯃ ꯑꯗꯨꯗꯨꯒ ꯀꯩ ꯍꯥꯏ ꯊꯥꯡꯖꯤꯡ ꯍꯥꯞꯆꯤꯜꯂꯒ ꯏꯔꯣꯜꯂꯤꯅꯦꯕꯀꯣ ꯑꯗꯣ ꯏꯁꯦꯅꯅꯦ ꯑꯩꯈꯣꯏ ꯌꯨꯝꯗꯩ ꯑꯇꯥꯟꯕꯅꯦꯕ ꯍꯥꯅꯦꯕ ꯁꯤ ꯆꯝꯊꯣꯡ ꯑꯃ ꯇꯧꯔꯦ ꯄꯥꯟ ꯆꯝꯊꯣꯡ ꯑꯗꯨꯃꯥꯏꯅ ꯇꯧꯔꯦ ꯁꯤ ꯆꯥ ꯉꯝꯗ꯭ꯔꯦꯕ ꯑꯩꯀꯣ ꯏꯔꯣꯟꯕꯗꯣ ꯍꯥꯎꯕꯅꯤꯅ ꯏꯔꯣꯟꯕ ꯆꯥꯔꯦ ꯑꯗꯨꯗꯒꯤ ꯄꯥꯛꯅꯝ ꯑꯃ ꯇꯧꯔꯦ ꯁꯂꯥꯠ ꯑꯃ ꯇꯧꯔꯦ ꯑꯗꯨ ꯈꯛꯇꯪ ꯑꯩ ꯉꯝꯃꯦ ꯑꯇꯩ ꯉꯝꯖꯗ꯭ꯔꯦꯕ ꯍꯥꯏꯗꯤ ꯁꯥꯕꯁꯤꯗ ꯆꯥꯛꯈꯨꯝꯗ ꯌꯥꯝ ꯂꯩꯕꯗꯣ ꯉꯝꯗꯦꯕꯀꯣ ꯑꯗꯨꯗꯒꯤ ꯍꯥꯏꯗꯤ ꯆꯥꯛꯁꯦ ꯉꯟꯅ ꯊꯣꯡꯗꯣꯏꯅꯦꯕ ꯑꯩꯅꯅꯦꯀꯣ ꯁꯥꯕꯗꯣ ꯈꯥꯡ ꯉꯝꯗꯕꯒꯤꯅꯦꯕ ꯑꯗꯨꯗꯨꯅ ꯍꯥꯏꯗꯤ ꯃꯌꯥꯝ ꯋꯥꯔꯧꯕꯤꯅꯦꯕꯀꯣ ꯑꯗꯣ ꯑꯩꯒꯤ ꯆꯦꯅꯦꯜ ꯑꯩ ꯃꯊꯪ ꯑꯗꯨꯝ ꯐꯖꯕ ꯍꯥꯏꯗꯤ ꯚꯤꯗꯤꯑꯣꯗꯣ ꯐꯖꯕꯀꯣ ꯆꯥꯕ ꯈꯪꯗꯦ ꯑꯃ ꯈꯪꯗꯦ ꯐꯖꯕ ꯁꯤꯒ ꯍꯦꯟꯅ ꯉꯝꯅꯕ ꯍꯣꯠꯅꯖꯔꯛꯀꯦ ꯍꯥꯏꯗꯤ ꯍꯧꯖꯤꯛ ꯐꯥꯎꯗꯤ ꯉꯝꯗꯦꯀꯣ ꯑꯗꯣ ꯉꯝꯅꯕ ꯍꯣꯠꯅꯖꯔꯛꯀꯦ ꯃꯌꯥꯝ ꯑꯗꯣ ꯃꯌꯥꯝ ꯑꯩ ꯁꯤ ꯍꯥꯏꯔꯒ ꯂꯣꯏꯁꯤꯜꯂꯒꯦ ꯑꯣꯂꯥꯛꯅꯁꯨ ꯂꯣꯏꯔꯦꯀꯣ ꯑꯗꯣ ꯃꯌꯥꯝ ꯂꯥꯏꯛ ꯁꯤꯌꯔ ꯁꯕꯁꯀ꯭ꯔꯥꯏꯕ ꯇꯧꯕ ꯀꯥꯎꯔꯝꯒꯅꯤ ꯑꯗꯨꯗꯣ ꯇꯧꯕꯤꯔꯝꯃꯨ ꯂꯥꯏꯛ ꯁꯤꯌꯔ ꯁꯕꯁꯀ꯭ꯔꯥꯏꯕꯇꯣ ꯑꯗꯨꯒ ꯀꯩꯝ ꯂꯩꯇ꯭ꯔꯦ ꯊꯜꯂꯅꯦꯕ ꯑꯗꯣ ꯏꯁꯤꯡ ꯊꯛꯄ ꯉꯝꯗꯦꯕ ꯑꯗꯨꯅ ꯏꯁꯤꯡꯁꯨ ꯊꯜꯂꯦ ꯆꯥꯛꯁꯨ ꯊꯜꯂꯦ ꯑꯗꯣ ꯉꯥꯏꯍꯥꯛ ꯂꯩꯔꯒꯗꯤ ꯏꯁꯤꯡ ꯈꯣꯏꯔꯥꯡꯉꯛꯑꯅꯤ ꯏꯁꯤꯡꯗꯣ ꯑꯣꯏꯅ ꯊꯛꯑꯒꯦ ꯑꯗꯣ ꯃꯌꯥꯝ ꯑꯩ ꯐꯨꯠꯇꯣꯔꯦ ꯅꯨꯡꯁꯥꯗ ꯂꯩꯔꯗꯤ ꯑꯩ ꯃꯨꯜꯂꯅꯤ ꯍꯥꯏꯖꯅꯤ ꯃꯁꯥꯁꯦ ꯑꯩ ꯁꯥꯃꯟꯈꯤꯗꯅ ꯑꯗꯣ ꯃꯌꯥꯝ ꯁꯤ ꯍꯥꯏꯔꯒ ꯂꯣꯏꯁꯤꯜꯂꯒꯦ ꯕꯥꯏ ꯕꯥꯏ ꯆꯦꯅꯦꯜ ꯚꯤꯗꯤꯑꯣ ꯑꯁꯦ ꯃꯌꯥꯝ ꯂꯥꯏꯛꯀ ꯁꯕꯁꯀ꯭ꯔꯥꯏꯕꯀ ꯇꯧꯕꯤꯔꯝꯃꯨ ꯁꯤꯌꯔꯒ ꯇꯧꯕꯤꯌꯨ ꯑꯣꯟꯂꯤ ꯁꯕꯁꯀ꯭ꯔꯥꯏꯕ ꯇꯧꯕꯗ ꯃꯌꯥꯝ ꯀꯩꯁꯨꯝ ꯋꯥꯔꯣꯏꯀꯣ ꯃꯈꯨꯠꯇꯣ ꯍꯥꯏꯗꯤ ꯑꯩꯅꯁꯨ ꯃꯤꯒꯤ ꯇꯧꯕꯗ ꯋꯥꯗꯕ ꯑꯗꯨꯃꯥꯏꯅ ꯃꯌꯥꯝꯁꯨ ꯋꯥꯔꯣꯏ ꯍꯥꯏꯅ ꯈꯜꯂꯦꯕ ꯑꯗꯣ ꯂꯥꯏꯛ ꯁꯤꯌꯔ ꯁꯕꯁꯀ꯭ꯔꯥꯏꯕ ꯁꯤꯌꯔ ꯅꯠꯇꯦ ꯂꯥꯏꯛꯀ ꯁꯕꯁꯀ꯭ꯔꯥꯏꯕꯀ ꯇꯧꯕꯤꯔꯝꯃꯨ ꯑꯇꯩ ꯀꯩꯁꯨꯝ ꯅꯠꯇꯦ ꯑꯗꯨꯒ ꯇꯧꯕꯤꯔꯝꯃꯨ ꯃꯌꯥꯝ ꯁꯤ ꯍꯥꯏꯔꯒ ꯂꯣꯏꯁꯤꯜꯂꯒꯦ ꯕꯥꯏ ꯕꯥꯏ